ꯃꯌꯥꯝꯕꯨ ꯇꯔꯥꯝꯅ ꯑꯣꯛꯆꯔꯤ ꯃꯌꯥꯝ ꯑꯁꯤꯒꯤ ꯃꯊꯦꯜꯁꯤꯗꯤ ꯃꯌꯥꯝꯕꯨ ꯇꯔꯥꯝꯅ ꯑꯣꯛꯆꯔꯤ ꯃꯌꯥꯝ ꯑꯁꯤꯒꯤ ꯃꯊꯦꯜꯁꯤꯗꯤ ꯌꯣꯡꯆꯥꯛꯅꯦ, ꯀꯣꯕꯤ ꯐꯨꯜꯅꯦ, ꯁꯥꯛ ꯇꯧꯔꯦ ꯃꯆꯥ ꯑꯃ, ꯆꯝꯐꯨꯠꯇ ꯒꯖꯔ ꯑꯃ ꯌꯥꯎꯔꯦ,
ꯃꯦꯊꯤ ꯃꯅꯥ ꯌꯥꯎꯔꯦ, ꯌꯣꯡꯆꯥꯛ ꯁꯤꯡꯖꯨ, ꯊꯨꯝꯌꯥꯛꯄꯤ, ꯌꯨꯝꯒꯤ ꯑꯆꯝꯕ ꯃꯊꯦꯜꯅꯦ ꯍꯥꯏꯇꯥꯔꯦ, ꯌꯨꯝꯗ ꯄꯥꯟꯕ ꯃꯅꯥ ꯃꯁꯤꯡꯒꯤ. ꯊꯥꯒꯠꯆꯔꯤ. ꯆꯥꯛ ꯆꯥꯕꯗ ꯏꯁꯤꯡ ꯀꯣꯟꯅ ꯊꯛꯑꯣ ꯍꯥꯏ, ꯑꯩꯗꯤ ꯉꯝꯗ꯭ꯔꯦꯅꯦ ꯄꯤꯛꯏꯉꯩꯗꯒꯤ. ꯌꯣꯡꯆꯥꯛ ꯍꯥꯎꯔꯦꯍꯦ. ꯌꯨꯝ ꯁꯤꯗꯕ
ꯐꯖꯔꯦ. Ok à? Nang lebar pan thadare. Ok à? Ok ok. Yaye yaye. Yam thi à? ꯆꯥꯛ ꯆꯥꯊꯣꯛꯈꯤꯒꯦ ꯑꯗꯨꯒ ꯑꯩ ꯐꯣꯟ ꯑꯃꯗꯤ ꯇꯧꯔꯛꯀꯦ ꯃꯌꯦꯛ ꯁꯦꯡꯕꯗꯒꯤ.
ꯊꯥꯒꯠꯆꯔꯤ ꯏꯆꯤꯜ ꯏꯅꯥꯎ ꯄꯨꯝꯅꯃꯛ